ꯊꯥꯗꯧꯁꯤꯡꯒꯤ ꯁꯛꯇꯝ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯅꯅꯕ ꯊꯥꯗꯧ ꯏꯟꯄꯤꯅ ꯅꯦꯝꯆꯥ ꯀꯤꯞꯖꯦꯟꯒꯤ ꯄꯨꯛꯅꯤꯡ ꯆꯤꯡꯁꯤꯟꯈ꯭ꯔꯦ꯫ ꯀꯨꯀꯤ ꯍꯥꯏꯕ ꯃꯤꯡ ꯑꯁꯤꯗꯒꯤ ꯂꯥꯞꯅ ꯂꯩꯅꯕ ꯇꯣꯈꯥꯏ ꯇꯥꯅꯤꯡꯕꯒꯤ ꯋꯥꯈꯜꯂꯣꯟ ꯑꯃꯁꯨꯡ ꯃꯈꯣꯏꯒꯤ ꯑꯣꯔꯒꯅꯥꯏꯖꯦꯁꯟꯁꯤꯡꯒ ꯅꯛꯁꯤꯟꯅꯗꯅꯕ ꯅꯦꯝꯆꯥ ꯀꯤꯞꯖꯦꯟꯗ ꯈꯪꯍꯜꯂꯛꯂꯤ꯫ ꯅꯦꯝꯆꯥ ꯀꯤꯞꯖꯦꯟꯅ ꯃꯅꯤꯄꯨꯔꯒꯤ ꯑꯅꯧꯕ ꯂꯩꯉꯥꯛ ꯁꯦꯝꯂꯛꯄꯗ ꯗꯤꯄꯨꯇꯤ ꯆꯤꯐ ꯃꯤꯅꯤꯁꯇꯔ ꯑꯣꯏꯅ ꯈꯜꯂꯛꯄꯕꯨ ꯊꯥꯗꯧ ꯏꯟꯄꯤ ꯃꯅꯤꯄꯨꯔ ꯇꯤꯝꯅ ꯊꯥꯒꯠꯄ ꯐꯣꯡꯗꯣꯔꯛꯄꯒ ꯂꯣꯏꯅꯅ ꯊꯥꯗꯧ ꯇ꯭ꯔꯥꯏꯕꯀꯤ ꯑꯣꯏꯅ ꯄꯨꯋꯥꯔꯤ ꯑꯣꯏꯍꯧꯔꯒꯗꯕ ꯑꯃꯅꯤ꯫ ꯃꯍꯥꯛꯅ ꯊꯥꯗꯧ ꯐꯨꯔꯨꯞꯄꯨ ꯃꯃꯥꯡꯗꯒꯤ ꯍꯧꯅ ꯁꯧꯒꯠꯇꯨꯅ ꯂꯥꯛꯂꯤ꯫ ꯊꯥꯗꯧ ꯏꯟꯄꯤ ꯃꯅꯤꯄꯨꯔꯅ ꯃꯇꯝ ꯀꯌꯥꯒꯤ ꯃꯃꯥꯡꯗꯒꯤ ꯃꯅꯤꯄꯨꯔꯗ ꯀꯨꯀꯤ ꯂꯩꯇꯦ ꯍꯥꯏꯅ ꯐꯣꯡꯗꯣꯛꯇꯨꯅ ꯂꯥꯛꯂꯤ꯫ ꯑꯦꯅꯤ ꯀꯨꯀꯤ ꯇ꯭ꯔꯥꯏꯕ ꯍꯥꯏꯕ ꯑꯃ ꯀꯟꯁꯇꯤꯇ꯭ꯌꯨꯁꯅꯦꯜ ꯑꯣꯏꯗꯕ ꯃꯑꯣꯡꯗ ꯁꯤꯖꯤꯟꯅꯔꯛꯄ ꯑꯁꯤꯅ ꯆꯌꯦꯠꯅꯕ ꯀꯌꯥ ꯊꯣꯛꯍꯜꯂꯤ꯫ ꯀꯨꯝꯁꯤꯡ 2011ꯒꯤ ꯁꯦꯟꯁꯁ ꯔꯤꯄꯣꯔꯠꯇ ꯑꯦꯅꯤ ꯀꯨꯀꯤ ꯇ꯭ꯔꯥꯏꯕꯀꯤ ꯃꯤꯁꯤꯡ ꯑꯗꯨ 28,324ꯅꯤ ꯍꯥꯏꯅ ꯌꯥꯎꯔꯤ꯫ ꯃꯁꯛ ꯎꯕ ꯉꯝꯗꯕ ꯑꯃꯗꯤ ꯀꯨꯀꯤ ꯁꯦꯟꯇ꯭ꯔꯤꯛ ꯑꯣꯏꯕ ꯋꯥꯈꯜꯂꯣꯟ ꯀꯌꯥ ꯁꯥꯒꯠꯂꯛꯄ ꯑꯗꯨꯅ ꯑꯔꯨꯕ ꯐꯤꯚꯝ ꯑꯃ ꯂꯥꯛꯍꯜꯂꯦ꯫ ꯀꯨꯀꯤꯁꯤꯡꯒꯤ ꯇꯣꯈꯥꯏꯕ ꯇꯥꯕꯒꯤ ꯋꯥꯈꯜꯂꯣꯟ ꯑꯃꯁꯨꯡ ꯁꯨꯄ꯭ꯔꯤꯃꯦꯁꯤ ꯅꯠꯇ꯭ꯔꯒ ꯃꯈꯣꯏꯅ ꯍꯨꯝꯗꯨꯅ ꯄꯨꯅꯅꯕ ꯍꯣꯠꯅꯕꯒꯤ ꯃꯑꯣꯡ ꯑꯁꯤꯕꯨ ꯆꯦꯛꯁꯤꯟꯅꯤꯡꯉꯥꯏ ꯑꯣꯏꯕ ꯑꯃꯅꯤ꯫ ꯊꯥꯗꯧ ꯇ꯭ꯔꯥꯏꯕꯀꯤ ꯁꯥꯔꯇꯤꯐꯤꯀꯦꯠ ꯄꯥꯏꯕ ꯀꯥꯡꯄꯣꯛꯄꯤ ꯁꯤꯠ ꯑꯃꯁꯨꯡ ꯑꯦꯅꯤ ꯀꯨꯀꯤ ꯇ꯭ꯔꯥꯏꯕ ꯅꯠꯇꯕ ꯅꯦꯝꯆꯥ ꯀꯤꯞꯒꯦꯟꯅ ꯃꯍꯥꯛꯀꯤ ꯁꯛꯇꯝ ꯑꯗꯨ ꯉꯥꯛꯇꯨꯅ ꯊꯝꯕꯒ ꯂꯣꯏꯅꯅ ꯀꯨꯀꯤ ꯑꯣꯔꯒꯅꯥꯏꯖꯦꯁꯟꯁꯤꯡꯗꯒꯤ ꯂꯥꯞꯅ ꯂꯩꯒꯗꯕꯅꯤ꯫ ꯂꯣꯏꯅꯅ ꯃꯈꯣꯏꯒꯤ ꯇꯣꯈꯥꯏ ꯇꯥꯕꯒꯤ ꯄꯣꯂꯤꯇꯤꯀꯦꯜ ꯃꯨꯚꯃꯦꯟꯠ ꯑꯗꯨꯗꯒꯤꯁꯨ ꯂꯥꯞꯅ ꯂꯩꯕ ꯃꯊꯧ ꯇꯥꯏ꯫ ꯗꯤꯄꯨꯇꯤ ꯆꯤꯐ ꯃꯤꯅꯤꯁꯇꯔ ꯑꯃ ꯑꯣꯏꯅ ꯁꯤꯡꯊꯥꯅꯤꯡꯉꯥꯏ ꯑꯣꯏꯕ ꯊꯕꯛ ꯀꯌꯥ ꯇꯧꯔꯛꯀꯅꯤ ꯍꯥꯏꯕꯒꯤ ꯊꯥꯖꯕ ꯊꯝꯂꯤ꯫ ꯁꯁꯄꯦꯟꯁꯟ ꯑꯣꯐ ꯑꯣꯄꯔꯦꯁꯟꯒꯤ ꯑꯦꯒ꯭ꯔꯤꯃꯦꯟꯠꯇ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯇꯨꯅ ꯊꯝꯕꯒꯤ ꯋꯥꯐꯝ ꯌꯥꯎꯔꯤ꯫ ꯅꯦꯝꯆꯥ ꯀꯤꯞꯒꯦꯟ ꯀꯨꯀꯤ ꯅꯦꯁꯅꯦꯜ ꯐ꯭ꯔꯟꯠ ꯍꯥꯏꯅ ꯈꯪꯅꯔꯤꯕ ꯌꯨꯅꯥꯏꯇꯦꯗ ꯄꯤꯄꯜꯁ ꯐ꯭ꯔꯟꯠꯀꯤ ꯃꯅꯨꯡ ꯆꯟꯕ ꯁꯨꯗ ꯌꯥꯎꯕ ꯂꯨꯞ ꯑꯗꯨꯒ ꯃꯍꯥꯛꯀ ꯃꯔꯅꯥꯏ ꯑꯣꯏꯕ ꯃꯔꯤ ꯂꯩꯅꯔꯤꯕ ꯑꯗꯨ ꯌꯦꯡꯕꯒ ꯂꯣꯏꯅꯅ ꯆꯞ ꯆꯥꯕ ꯊꯧꯗꯥꯡ ꯂꯧꯔꯛꯀꯅꯤ ꯊꯥꯖꯩ꯫ ꯇꯣꯈꯥꯏ ꯇꯥꯅꯤꯡꯕꯒꯤ ꯋꯥꯈꯜꯂꯣꯟ ꯑꯃꯠꯇ ꯑꯣꯏꯕꯒꯤ ꯃꯥꯌꯣꯛꯇ ꯂꯩꯕ ꯋꯥꯐꯝ ꯑꯃꯠꯇ ꯁꯧꯒꯠꯂꯣꯏꯗꯕꯅꯤ꯫ ꯇꯣꯈꯥꯏ ꯇꯥꯅꯤꯡꯕ ꯀꯨꯀꯤꯁꯤꯡꯒꯤ ꯋꯥꯈꯜꯂꯣꯟ ꯑꯗꯨꯅ ꯃꯤꯌꯥꯝꯒꯤ ꯇꯪꯗꯨ ꯂꯩꯇꯥꯕ ꯐꯤꯚꯝꯗ ꯑꯃꯗꯤ ꯑꯃꯒ ꯑꯃꯒ ꯊꯥꯖꯅꯕ ꯍꯥꯏꯕꯗꯨꯗ ꯆꯥꯎꯅ ꯑꯀꯥꯏꯕ ꯊꯣꯛꯍꯜꯂꯤ꯫ ꯃꯍꯥꯛꯅ ꯍꯧꯖꯤꯛ ꯏꯝꯐꯥꯜꯗ ꯂꯩꯕꯗ ꯀꯅꯥꯒꯨꯝꯕ ꯑꯃꯠꯇꯅ ꯊꯤꯡꯕ ꯂꯩꯔꯔꯣꯏ꯫ ꯊꯥꯗꯧ ꯑꯃꯁꯨꯡ ꯃꯤꯇꯩ ꯐꯨꯔꯨꯞꯀꯤ ꯃꯔꯛꯇ ꯊꯥꯖꯅꯕ ꯀꯌꯥ ꯂꯩꯔꯦ꯫ ꯊꯥꯗꯧꯁꯤꯡ ꯑꯀꯤꯕ ꯌꯥꯎꯗꯅ ꯏꯝꯐꯥꯜꯗ ꯆꯠꯊꯣꯛ ꯆꯠꯁꯤꯟ ꯇꯧꯕ ꯉꯝꯂꯦ꯫ ꯃꯗꯨꯗ ꯅꯠꯇꯅ ꯇꯝꯄꯥꯛꯀꯤ ꯑꯇꯩ ꯃꯐꯝꯗꯁꯨ ꯑꯀꯤꯕ ꯌꯥꯎꯗꯅ ꯂꯩꯕ ꯌꯥꯔꯦ꯫ ꯍꯧꯖꯤꯛ ꯑꯣꯏꯔꯤꯕ ꯇꯪꯗꯨ ꯂꯩꯇꯥꯕ ꯐꯤꯚꯝ ꯑꯁꯤꯗ ꯂꯥꯟꯅ ꯁꯛꯇꯝ ꯇꯥꯛꯄ ꯅꯠꯇ꯭ꯔꯒ ꯎꯍꯟꯕ ꯍꯥꯏꯕꯗꯨꯅ ꯈꯨꯗꯣꯡꯆꯥꯗꯕ ꯀꯌꯥ ꯊꯣꯛꯍꯟꯒꯅꯤ꯫ ꯗꯤꯄꯨꯇꯤ ꯆꯤꯐ ꯃꯤꯅꯤꯁꯇꯔ ꯑꯃ ꯑꯣꯏꯅ ꯃꯍꯥꯛꯀꯤ ꯁꯛꯇꯝ ꯑꯗꯨ ꯃꯌꯦꯛ ꯁꯦꯡꯅ ꯊꯝꯒꯗꯕꯅꯤ꯫ ꯃꯍꯥꯛ ꯊꯥꯗꯧꯅꯤ, ꯀꯨꯀꯤ ꯅꯠꯇꯦ, ꯀꯨꯀꯤ ꯑꯥꯏꯗꯤꯌꯣꯂꯣꯖꯤꯗ ꯄꯣꯂꯤꯇꯤꯛꯁ ꯇꯧꯕ ꯃꯤꯑꯣꯏ ꯑꯃꯁꯨ ꯅꯠꯇꯦ꯫ ꯅꯦꯝꯆꯥ ꯀꯤꯞꯒꯦꯟꯅ ꯑꯀꯤꯕ ꯌꯥꯎꯗꯅ ꯀꯨꯀꯤ ꯁꯦꯄꯔꯦꯇꯤꯁꯠꯁꯤꯡꯒꯤ ꯋꯥꯈꯜꯂꯣꯟ ꯑꯗꯨꯗꯒꯤ ꯂꯥꯞꯊꯣꯛꯀꯗꯕꯅꯤ꯫ ꯂꯣꯏꯅꯅ ꯊꯥꯗꯧꯒꯤ ꯃꯌꯦꯛ ꯁꯦꯡꯕ ꯁꯛꯇꯝ ꯑꯗꯨꯗ ꯊꯥꯖꯕ ꯊꯝꯕꯒ ꯂꯣꯏꯅꯅ ꯑꯃꯠꯇ ꯑꯣꯏꯕ ꯃꯅꯤꯄꯨꯔ ꯑꯃꯒꯤ ꯐꯤꯕꯥꯟꯅꯨꯡꯗ ꯂꯩꯒꯗꯕꯅꯤ ꯍꯥꯏꯅ ꯊꯥꯗꯧ ꯏꯟꯄꯤ ꯃꯅꯤꯄꯨꯔꯒꯤ ꯖꯣꯏꯟꯠ ꯁꯦꯀ꯭ꯔꯦꯇꯔꯤ ꯃꯥꯡꯒꯧ ꯊꯥꯗꯧꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯑꯅꯧꯕ ꯂꯩꯉꯥꯛ ꯑꯁꯤꯗ ꯃꯩꯇꯩ ꯄꯥꯡꯒꯜ ꯑꯃꯕꯨ ꯃꯤꯅꯤꯁꯇꯔ ꯄꯤꯗ꯭ꯔꯕꯗꯤ BJPꯒꯤ ꯃꯥꯌꯣꯛꯇ ꯏꯂꯦꯛꯁꯟ ꯀꯦꯝꯄꯦꯟ ꯆꯠꯊꯒꯅꯤ, MMWO꯫ Chief minister Y ꯈꯦꯝꯆꯥꯟꯅ ꯂꯨꯆꯤꯡꯕ ꯑꯅꯧꯕ ꯂꯩꯉꯥꯛ ꯑꯁꯤꯗ ꯃꯩꯇꯩ ꯄꯥꯡꯒꯜ MLA ꯑꯃꯕꯨ ꯃꯤꯅꯤꯁꯇꯔ ꯑꯣꯏꯅ ꯍꯥꯞꯄꯤꯌꯨ, ꯀꯔꯤꯒꯨꯝꯕ ꯍꯥꯞꯇꯕ ꯇꯥꯔꯕꯗꯤ ꯂꯥꯛꯀꯗꯧꯔꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ ꯃꯩꯇꯩ ꯄꯥꯡꯒꯜꯁꯤꯡꯅ ꯇꯥꯔꯤꯕ ꯀꯦꯟꯗ꯭ꯔꯁꯤꯡꯗ BJPꯗ ꯚꯣꯠ ꯄꯤꯗꯅꯕ ꯀꯦꯝꯄꯦꯟ ꯆꯠꯊꯒꯅꯤ ꯍꯥꯏꯅ ꯃꯩꯇꯩ ꯄꯥꯡꯒꯜ ꯋꯦꯜꯐꯦꯌꯔ ꯑꯣꯔꯒꯅꯥꯏꯖꯦꯁꯟꯅ ꯁꯤꯟꯗꯨꯅ ꯉꯁꯤ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯄ꯭ꯔꯁꯤꯗꯦꯟꯠ MS ꯆꯦꯁꯥꯕꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯍꯧꯈꯤꯕ ꯆꯍꯤ 2013ꯒꯤ ꯃꯦ 3ꯗꯒꯤ ꯊꯣꯛꯂꯛꯈꯤꯕ ꯏꯔꯥꯡ ꯑꯁꯤꯅ ꯃꯔꯝ ꯑꯣꯏꯔꯒ chief minister N Biren resign ꯇꯧꯈ꯭ꯔꯕ ꯃꯇꯨꯡ, PR ꯂꯩꯉꯥꯛ ꯂꯥꯛꯈ꯭ꯔꯕ ꯃꯇꯨꯡꯗ BJPꯒꯤ ꯁꯦꯟꯇ꯭ꯔꯦꯜ ꯂꯤꯗꯔꯁꯤꯡꯅ ꯈꯟꯅꯔꯒ ꯃꯅꯤꯄꯨꯔꯗ ꯄꯣꯄꯨꯂꯔ ꯒꯚꯔꯟꯃꯦꯟꯠ ꯑꯃ ꯅꯧꯅ ꯂꯥꯛꯈꯤꯕ ꯑꯁꯤ ꯑꯣꯔꯒꯅꯥꯏꯖꯦꯁꯟ ꯑꯁꯤꯒꯤ ꯃꯥꯏꯀꯩꯗꯒꯤ ꯊꯥꯒꯠꯄ ꯑꯃꯁꯨꯡ ꯅꯨꯡꯉꯥꯏꯕ ꯐꯣꯡꯗꯣꯛꯂꯤ꯫ ꯅꯧꯅ ꯂꯥꯛꯂꯤꯕ ꯂꯩꯉꯥꯛ ꯑꯁꯤꯅ ꯂꯝꯗꯝ ꯑꯁꯤꯗ ꯂꯩꯔꯤꯕ ꯃꯤꯌꯥꯝꯒꯤ ꯑꯄꯥꯝꯕꯁꯤꯡ ꯑꯗꯨ ꯈꯪꯅ ꯑꯃꯗꯤ ꯂꯩꯔꯤꯕ ꯏꯁꯨꯁꯤꯡ ꯑꯁꯤ ꯈꯟꯅꯗꯨꯅ ꯁꯥꯟꯇꯤ ꯑꯃꯁꯨꯡ ꯇꯪꯗꯨ ꯂꯩꯇꯥꯕ ꯐꯤꯕꯝ ꯑꯃ ꯁꯣꯏꯗꯅ ꯄꯨꯔꯛꯀꯅꯤ ꯍꯥꯏꯕꯒꯤ ꯊꯥꯖꯕ ꯂꯩ꯫ PRꯅ ꯃꯔꯝ ꯑꯣꯏꯔꯒ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ IDPꯁꯤꯡ ꯃꯈꯣꯏ ꯃꯈꯣꯏꯒꯤ ꯍꯥꯟꯅꯒꯤ ꯃꯌꯨꯝ ꯃꯀꯩꯁꯤꯡꯗ ꯍꯟꯖꯤꯜꯍꯟꯅꯕ ꯊꯧꯔꯥꯡꯁꯤꯡ ꯄꯥꯏꯈꯠꯂꯒꯅꯤ ꯍꯥꯏꯕꯒꯤ ꯊꯥꯖꯕꯁꯨ ꯂꯩ꯫ ꯆꯤꯐ ꯃꯤꯅꯤꯁꯇꯔ Y ꯈꯦꯝꯆꯥꯟꯅ ꯂꯨꯆꯤꯡꯕ ꯑꯅꯧꯕ ꯂꯩꯉꯥꯛ ꯑꯁꯤꯗ ꯀꯨꯀꯤ ꯑꯃꯁꯨꯡ ꯅꯥꯒꯥ ꯐꯨꯔꯨꯞꯀꯤ MLA ꯑꯃꯃꯝꯕꯨ ꯗꯤꯄꯨꯇꯤ ꯆꯤꯐ ꯃꯤꯅꯤꯁꯇꯔ ꯑꯣꯏꯅ ꯋꯥꯁꯛ ꯂꯧꯍꯟꯈꯤꯕ ꯑꯁꯤꯒꯤꯗꯃꯛꯇꯁꯨ ꯊꯥꯒꯠꯄ ꯐꯣꯡꯗꯣꯛꯂꯤ꯫ ꯑꯅꯧꯕ ꯂꯩꯉꯥꯛ ꯑꯁꯤꯗ ꯚꯦꯂꯤꯗ ꯂꯥꯔꯖꯦꯁ ꯃꯥꯏꯅꯣꯔꯤꯇꯤ ꯀꯝꯃ꯭ꯌꯨꯅꯤꯇꯤ ꯑꯃ ꯑꯣꯏꯔꯤꯕ ꯃꯩꯇꯩ ꯄꯥꯡꯒꯜꯁꯤꯡꯒꯤ ꯃꯔꯛꯇꯒꯤ MLA ꯑꯃꯕꯨ ꯃꯤꯅꯤꯁꯇꯔ ꯐꯝ ꯄꯤꯗꯨꯅ ꯁ꯭ꯇꯦꯠ ꯑꯁꯤꯒꯤ ꯆꯥꯎꯈꯠ ꯊꯧꯔꯥꯡ, ꯁꯥꯟꯇꯤ ꯑꯃꯁꯨꯡ ꯇꯪꯗꯨ ꯂꯩꯇꯥꯕ ꯐꯤꯕꯝ ꯍꯟꯖꯤꯟꯅꯕ ꯍꯣꯠꯅꯕꯗ ꯁꯔꯨꯛ ꯌꯥꯐꯝ ꯊꯣꯛꯏ꯫ ꯍꯧꯈꯤꯕ ꯆꯍꯤ 2017ꯗ ꯁ꯭ꯇꯦꯠ ꯑꯁꯤꯗ BJP ꯂꯩꯉꯥꯛ ꯂꯥꯛꯈ꯭ꯔꯕ ꯃꯇꯨꯡꯗ ꯃꯩꯇꯩ ꯄꯥꯡꯒꯜ MLA ꯑꯃꯠꯇ ꯃꯤꯅꯤꯁꯇꯔ ꯐꯝ ꯄꯤꯕ ꯂꯩꯇ꯭ꯔꯤ꯫ ꯊꯧꯑꯣꯡ ꯑꯁꯤ BJP central ꯂꯤꯗꯔꯁꯤꯡꯒꯤ ꯃꯥꯏꯀꯩꯗꯒꯤ ꯁꯕꯀꯥ ꯁꯥꯊ, ꯁꯕꯀꯥ ꯕꯤꯁ꯭ꯋꯥꯁ, ꯁꯕꯀꯥ ꯕꯤꯁ꯭ꯋꯥꯁ, ꯁꯕꯀꯥ ꯕꯤꯀꯥꯁ ꯍꯥꯏꯕꯗꯨꯒꯤ ꯋꯥꯍꯟꯊꯣꯛ ꯀꯔꯤꯅꯣ? ꯅꯧꯅ ꯆꯤꯐ ꯃꯤꯅꯤꯁꯇꯔ ꯑꯣꯏꯅ ꯋꯥꯁꯛ ꯂꯧꯈ꯭ꯔꯕ Y ꯈꯦꯝꯆꯥꯟꯒꯤ ꯃꯥꯏꯀꯩꯗꯒꯤ ꯑꯅꯧꯕ ꯒꯚꯔꯟꯃꯦꯟꯠ ꯑꯁꯤ ꯏꯟꯀ꯭ꯂꯨꯁꯤꯚ ꯒꯚꯔꯟꯃꯦꯟꯠ ꯑꯃ ꯑꯣꯏꯍꯟꯒꯅꯤ ꯍꯥꯏꯅ ꯐꯣꯡꯗꯣꯛꯄꯁꯨ ꯂꯩꯈ꯭ꯔꯕꯅꯤꯅ, ꯃꯩꯇꯩ ꯄꯥꯡꯒꯜ MLA ꯑꯃꯕꯨ ꯃꯤꯅꯤꯁꯇꯔ ꯄꯤꯕꯤꯗꯨꯅ ꯏꯟꯀ꯭ꯂꯨꯁꯤꯚ ꯒꯚꯔꯟꯃꯦꯟꯠ ꯑꯃ ꯑꯣꯏꯕꯒꯤ ꯋꯥꯍꯟꯊꯣꯛ ꯑꯗꯨ ꯂꯩꯍꯟꯕꯤꯌꯨ ꯍꯥꯏꯈꯤ꯫ ꯒꯚꯔꯅꯔ, ꯅꯣꯡꯃꯩ 7,313 ꯐꯥꯒꯠꯂꯦ꯫ ꯂꯩꯉꯥꯛꯀꯤ ꯊꯧꯁꯤꯜꯗ ꯊꯥꯖꯕꯗꯒꯤ ꯅꯣꯡꯃꯩ 1,098 ꯁꯔꯦꯟꯗꯔ ꯇꯧꯔꯛꯂꯦ꯫ Y ꯈꯦꯝꯆꯥꯟꯒꯤ ꯂꯩꯉꯥꯛ ꯊꯥꯖꯕꯒꯤ ꯚꯣꯠ ꯉꯥꯏꯍꯥꯛꯀꯤ ꯇꯨꯡꯗ ꯂꯧꯔꯒꯅꯤ꯫ ꯅꯦꯁꯅꯦꯜ ꯗꯦꯃꯣꯀ꯭ꯔꯦꯇꯤꯛ ꯑꯦꯂꯥꯌꯟꯁꯀꯤ ꯋꯥꯏꯈꯦꯝꯆꯥꯅ ꯂꯨꯆꯤꯡꯕ ꯂꯩꯉꯥꯛ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯊꯥꯖꯕꯒꯤ ꯚꯣꯠ ꯉꯥꯏꯍꯥꯛꯀꯤ ꯇꯨꯡꯗ ꯂꯧꯔꯒꯅꯤ꯫ ꯚꯣꯠ ꯂꯧꯅꯕ ꯍꯦꯛ ꯂꯣꯏꯕꯒ ꯁ꯭ꯇꯦꯠ ꯑꯦꯁꯦꯝꯕ꯭ꯂꯤꯒꯤ ꯃꯤꯐꯝꯁꯨ ꯁꯣꯏꯗꯅ ꯑꯦꯖꯣꯔꯟ ꯇꯧꯔꯒꯅꯤ꯫ ꯑꯅꯧꯕ ꯂꯩꯉꯥꯛ ꯑꯁꯤꯒꯤ ꯃꯄꯥꯡꯒꯜ ꯆꯥꯡꯌꯦꯡ ꯅꯨꯃꯤꯠ 3ꯅꯤꯒꯤ ꯃꯅꯨꯡꯗ ꯇꯧꯅꯅꯕ ꯒꯚꯔꯅꯔꯅ ꯈꯪꯍꯜꯂꯛꯄ ꯃꯇꯨꯡ ꯏꯟꯅ ꯉꯁꯤ ꯅꯨꯡꯊꯤꯜ ꯄꯨꯡ 4 ꯇꯥꯕ ꯃꯇꯝꯗ ꯀꯟꯐꯤꯗꯦꯟꯁ ꯚꯣꯠ ꯂꯧꯖꯒꯦ ꯍꯥꯏꯔꯛꯄ ꯋꯥꯐꯝ ꯑꯃ ꯒꯚꯔꯅꯔꯅ ꯌꯥꯔꯕ ꯇꯨꯡꯗ ꯉꯔꯥꯡ ꯅꯨꯃꯤꯗꯥꯡ ꯕꯨꯂꯦꯇꯤꯟ ꯑꯃ ꯊꯣꯛꯇꯨꯅ ꯑꯦꯁꯦꯝꯕ꯭ꯂꯤ ꯁꯦꯁꯟ ꯉꯁꯤꯒꯤ ꯄꯨꯡ 4ꯗ ꯀꯧꯈꯤꯕꯅꯤ꯫ ꯆꯍꯤ ꯑꯃꯒꯤ ꯑꯍꯥꯟꯕ ꯁꯦꯁꯟ ꯑꯣꯏꯕꯅꯤꯅ ꯒꯚꯔꯅꯔ ꯑꯖꯣꯏ ꯀꯨꯃꯥꯔ ꯚꯜꯂꯥꯅ ꯃꯍꯥꯛꯀꯤ ꯑꯦꯗ꯭ꯔꯦꯁ ꯍꯥꯎꯁꯇ ꯄꯨꯡ 1ꯒ ꯃꯤꯅꯤꯠ 15ꯔꯣꯝ ꯁꯥꯡꯅ ꯄꯥꯊꯣꯛꯇꯨꯅ ꯊꯝꯈꯤ꯫ ꯄꯨꯋꯥꯔꯤ ꯑꯣꯏꯍꯧꯔꯒꯗꯕ ꯉꯁꯤꯒꯤ ꯃꯤꯐꯝ ꯑꯗꯨꯗ ꯀꯨꯀꯤ-ꯖꯣꯒꯤ MLA ꯑꯃꯠꯇ ꯍꯥꯎꯁꯇ ꯂꯥꯛꯄ ꯎꯈꯤꯗꯦ꯫ ꯒꯚꯔꯅꯔꯒꯤ ꯋꯥꯔꯣꯜ ꯊꯝꯂꯕ ꯃꯇꯨꯡ ꯄꯨꯡ 1 ꯍꯥꯏꯕꯗꯤ ꯄꯨꯡ 6ꯀ ꯃꯤꯅꯤꯠ 20 ꯐꯥꯎꯕ ꯍꯥꯎꯁ ꯑꯦꯖꯣꯔꯟ ꯇꯧꯔꯒ ꯊꯝꯂꯤ꯫ ꯃꯗꯨꯒꯤ ꯃꯇꯨꯡꯗ ꯊꯥꯖꯕꯒꯤ ꯚꯣꯠ ꯂꯧꯅꯒꯗꯕ ꯃꯔꯝꯅ ꯄꯥꯎꯆꯦ ꯑꯁꯤꯅ ꯃꯤꯌꯥꯝꯗ ꯃꯈꯥ ꯇꯥꯕ ꯄꯥꯎ ꯊꯝꯕꯒꯤ ꯈꯨꯗꯣꯡꯆꯥꯕ ꯂꯩꯇ꯭ꯔꯦ꯫ ꯂꯣ ꯑꯦꯟ ꯑꯣꯔꯗꯔ ꯉꯥꯛꯄꯒꯤ ꯂꯩꯉꯥꯛꯀꯤ ꯃꯔꯨꯑꯣꯏꯕ ꯊꯧꯗꯥꯡꯅꯤ ꯍꯥꯏꯅ ꯄꯜꯂꯗꯨꯅ ꯒꯚꯔꯅꯔꯅ ꯍꯥꯏꯈꯤ, ꯁꯦꯟꯇ꯭ꯔꯦꯜ ꯑꯃꯁꯨꯡ ꯁ꯭ꯇꯦꯠ ꯒꯚꯔꯟꯃꯦꯟꯠꯀ ꯈꯨꯠꯁꯝꯅꯔꯒ ꯂꯧꯈꯠꯂꯛꯄ ꯊꯕꯛ ꯊꯧꯔꯝꯁꯤꯡꯅ ꯃꯔꯝ ꯑꯣꯏꯔꯒ ꯃꯅꯤꯄꯨꯔꯗ ꯃꯍꯧꯁꯥꯒꯤ ꯐꯤꯕꯝ ꯇꯞꯅ ꯇꯞꯅ ꯍꯟꯖꯤꯜꯂꯛꯂꯦ꯫ ꯌꯨꯅꯤꯐꯥꯏ ꯍꯦꯗꯀ꯭ꯋꯥꯔꯇꯔꯁ ꯑꯃꯗꯤ ꯗꯤꯁꯇ꯭ꯔꯤꯛ ꯂꯦꯚꯦꯜꯗ ꯁꯦꯟꯇ꯭ꯔꯦꯜ ꯑꯥꯔꯝ ꯄꯨꯂꯤꯁ ꯐꯣꯔꯁꯦꯁꯀꯤ ꯀꯝꯄꯦꯅꯤ 272ꯅ ꯁ꯭ꯇꯦꯠ ꯄꯨꯂꯤꯁ, ꯑꯁꯥꯝ ꯔꯥꯏꯐꯜꯁ ꯑꯃꯗꯤ ꯑꯥꯔꯃꯤꯒꯤ ꯌꯨꯅꯤꯠꯁꯤꯡꯒ ꯂꯣꯏꯅꯅ ꯈꯨꯗꯣꯡꯊꯤꯅꯤꯡꯉꯥꯏ ꯑꯣꯏꯕ ꯃꯐꯝꯁꯤꯡꯗ ꯃꯊꯧ ꯇꯧꯗꯨꯅ ꯃꯤꯌꯥꯝꯒꯤ ꯊꯥꯖꯕ ꯍꯟꯖꯤꯜꯍꯟꯅꯕ ꯊꯧꯔꯥꯡ ꯂꯧꯈꯠꯂꯦ꯫ ꯂꯣꯅ ꯌꯥꯗꯕ ꯃꯑꯣꯡꯗ ꯄꯥꯏꯕ ꯈꯨꯠꯂꯥꯏꯒꯤ ꯃꯇꯥꯡꯗ ꯃꯍꯥꯛꯅ ꯍꯥꯏ, ꯍꯧꯖꯤꯛ ꯐꯥꯎꯕꯗ ꯇꯣꯉꯥꯟ ꯇꯣꯉꯥꯟꯕ ꯃꯈꯜꯒꯤ ꯅꯣꯡꯃꯩ 7,313, ꯅꯣꯡꯃꯩ ꯃꯔꯨ ꯔꯥꯎꯟ 43,512 ꯑꯃꯁꯨꯡ ꯑꯦꯛꯁꯄ꯭ꯂꯣꯁꯤꯚ 5,195 ꯔꯤꯀꯣꯚꯔ ꯇꯧꯔꯦ꯫ ꯃꯁꯤꯒꯤ ꯃꯊꯛꯇ ꯈꯨꯠꯂꯥꯏ 1,098 ꯁꯔꯦꯟꯗꯔ ꯇꯧꯔꯛꯄꯒ ꯂꯣꯏꯅꯅ ꯆꯤꯡ ꯑꯃꯗꯤ ꯇꯝꯒꯤ ꯃꯔꯛꯇ ꯂꯩꯕ ꯕꯪꯀꯔ 549 ꯊꯨꯒꯥꯏꯈ꯭ꯔꯦ꯫ ꯁꯦꯟꯃꯤꯠꯂꯣꯟꯗ ꯆꯥꯎꯅ ꯑꯀꯥꯏꯕ ꯄꯤꯔꯤꯕ ꯁꯦꯟꯈꯥꯏ ꯊꯨꯝꯈꯥꯏꯒꯤ ꯃꯇꯥꯡꯗ ꯃꯍꯥꯛꯅ ꯍꯥꯏ, ꯁ꯭ꯇꯦꯠ ꯂꯦꯚꯦꯜ ꯑꯃꯁꯨꯡ ꯗꯤꯁꯇ꯭ꯔꯤꯛ ꯂꯦꯚꯦꯜ ꯑꯦꯟꯇꯤ ꯑꯦꯛꯁꯇꯣꯔꯁꯟ ꯌꯨꯅꯤꯠꯁꯤꯡꯅ ꯄꯨꯡ 24 ꯆꯨꯞꯅ ꯃꯊꯧ ꯇꯧꯕꯗꯒꯤ ꯑꯔꯥꯟꯕ ꯃꯑꯣꯡꯗ ꯁꯦꯟꯈꯥꯏ ꯊꯨꯝꯈꯥꯏ ꯇꯧꯕ ꯃꯤꯑꯣꯏ 924 ꯐꯥꯒꯠꯄ ꯉꯝꯂꯦ꯫ ꯁꯦꯟꯇ꯭ꯔꯦꯜ ꯒꯚꯔꯟꯃꯦꯟꯠꯀꯤ ꯃꯇꯦꯡꯒ ꯂꯣꯏꯅꯅ ꯏꯟꯇꯔꯅꯦꯜꯂꯤ ꯗꯤꯁꯄ꯭ꯂꯦꯁ ꯄꯥꯔꯁꯟ, IDPꯁꯤꯡꯒꯤ ꯃꯇꯦꯡ ꯄꯥꯡꯅꯕ ꯊꯧꯔꯥꯡ ꯀꯌꯥ ꯂꯧꯈꯠꯂꯤ꯫ ꯍꯧꯈꯤꯕ ꯅꯣꯕꯦꯝꯕꯔ 1ꯗꯒꯤ ꯍꯧꯅ IDPꯁꯤꯡꯗ ꯆꯥꯅ ꯊꯛꯅꯕ ꯄꯣꯠꯂꯝꯁꯤꯡ ꯃꯇꯝ ꯆꯥꯅ ꯐꯪꯍꯟꯕꯒ ꯂꯣꯏꯅꯅ ꯇꯥꯡꯀꯛ ꯅꯥꯏꯅ ꯃꯁꯥ ꯃꯁꯥꯒꯤ ꯃꯌꯨꯝꯗ ꯍꯟꯖꯤꯜꯍꯟꯅꯕ ꯊꯧꯔꯥꯡ ꯂꯧꯈꯠꯂꯤ꯫ ꯂꯨꯄꯥ ꯀ꯭ꯔꯣꯔ 523 ꯆꯪꯅ ꯄꯥꯏꯈꯠꯄ ꯔꯤꯁꯦꯇꯜꯃꯦꯟꯠ ꯑꯦꯟ ꯔꯤꯍꯦꯕꯤꯂꯤꯇꯦꯁꯟ ꯄꯦꯀꯦꯖꯀꯤ ꯃꯈꯥꯗ ꯌꯨꯝꯊꯣꯡ ꯈꯨꯗꯤꯡꯗ ꯁꯦꯜꯒꯤ ꯇꯦꯡꯕꯥꯡ ꯐꯪꯍꯟꯕ ꯉꯝꯂꯦ꯫ ꯑꯍꯥꯟꯕ ꯇꯥꯡꯀꯛꯀꯤ ꯑꯣꯏꯅ ꯌꯨꯝꯊꯣꯡ 6,300ꯗ ꯁꯦꯜꯒꯤ ꯃꯇꯦꯡ ꯄꯤꯗꯨꯅ ꯃꯌꯨꯝ ꯁꯥꯕ ꯍꯧꯔꯦ꯫ ꯆꯤꯐ ꯁꯦꯀ꯭ꯔꯦꯇꯔꯤꯅ ꯂꯨꯆꯤꯡꯕ ꯁ꯭ꯇꯦꯠ ꯂꯦꯚꯦꯜ ꯀꯃꯤꯇꯤ ꯑꯃꯁꯨꯡ ꯗꯦꯄꯨꯇꯤ ꯀꯃꯤꯁꯅꯔꯁꯤꯡꯅ ꯂꯨꯆꯤꯡꯕ ꯗꯤꯁꯇ꯭ꯔꯤꯛ ꯂꯦꯚꯦꯜ ꯀꯃꯤꯇꯤꯁꯤꯡꯅ IDPꯁꯤꯡ ꯈꯨꯟꯗꯥ ꯂꯩꯇꯥꯍꯟꯅꯕꯒꯤ ꯊꯕꯛ ꯊꯧꯔꯝꯁꯤꯡ ꯍꯛꯊꯦꯡꯅꯅ ꯌꯦꯡꯁꯤꯜꯂꯤ꯫ ꯄꯨꯝꯅꯃꯛ ꯑꯁꯤꯒꯤ ꯃꯊꯛꯇ IDPꯁꯤꯡꯒꯤ ꯍꯛꯁꯦꯜ, ꯃꯍꯩ ꯃꯁꯤꯡ ꯇꯝꯕ ꯑꯃꯗꯤ ꯁꯦꯟꯊꯣꯛ ꯂꯩꯍꯟꯅꯕꯒꯤ ꯃꯇꯥꯡꯗꯁꯨ ꯊꯧꯔꯥꯡ ꯀꯌꯥ ꯂꯧꯈꯠꯂꯤ꯫ ꯍꯧꯖꯤꯛ ꯐꯥꯎꯕꯗ ꯅꯍꯥꯔꯣꯜ 430 ꯁ꯭ꯀꯤꯜ ꯗꯤꯕꯦꯂꯞꯃꯦꯟꯠ ꯄ꯭ꯔꯣꯒ꯭ꯔꯥꯝꯗ ꯌꯥꯎꯍꯟꯗꯨꯅ ꯁꯦꯟꯊꯣꯛ ꯂꯝꯕꯤ ꯂꯩꯍꯟꯅꯕ ꯇ꯭ꯔꯦꯅꯤꯡ ꯄꯤꯈ꯭ꯔꯦ꯫ IDP 1000 ꯔꯣꯝꯗ ꯍꯦꯜꯊ ꯀꯥꯔꯗ ꯄꯤꯈꯤꯕꯒ ꯂꯣꯏꯅꯅ ꯃꯍꯩꯔꯣꯏ 7000ꯇ ꯑꯦꯖꯨꯀꯦꯁꯅꯦꯜ ꯁꯄꯣꯔꯠ ꯄꯤꯈꯤ꯫ ꯂꯩꯉꯥꯛꯅ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯃꯍꯥꯛꯅ ꯍꯥꯏ, 2026-27ꯒꯤ ꯑꯣꯏꯅ PMAYGꯒꯤ ꯃꯈꯥꯗ ꯑꯍꯦꯟꯕ ꯌꯨꯝ 5000 ꯁꯥꯗꯨꯅ IDP ꯈꯨꯟꯗꯥ ꯂꯩꯇꯥꯍꯟꯅꯕ ꯍꯣꯠꯅꯒꯅꯤ꯫ ꯆꯍꯤ ꯑꯁꯤꯒꯤ ꯃꯥꯔꯆ ꯐꯥꯎꯕꯒꯤ ꯃꯅꯨꯡꯗ IDP 40000 ꯔꯣꯝ ꯈꯨꯟꯗꯥ ꯂꯩꯇꯥꯍꯟꯅꯕ ꯄꯥꯟꯗꯝ ꯊꯝꯂꯤ꯫ ꯃꯌꯥꯏ ꯀꯥꯕ ꯆꯤꯟꯖꯥꯛꯀꯤ ꯃꯥꯌꯣꯛꯇ ꯂꯧꯈꯠꯄ ꯊꯕꯛ ꯊꯧꯔꯝꯁꯤꯡꯒꯤ ꯃꯇꯥꯡꯗ ꯒꯚꯔꯅꯔꯅ ꯍꯥꯏ, ꯇꯣꯉꯥꯟ ꯇꯣꯉꯥꯟꯕ ꯗꯤꯁꯇ꯭ꯔꯤꯛꯁꯤꯡꯗ ꯑꯦꯀꯔ 3841.3 ꯄꯥꯛ ꯆꯥꯎꯕ ꯃꯐꯝꯗ ꯊꯥꯔꯝꯕ ꯄꯣꯄꯤ ꯄꯥꯝꯕꯤꯁꯤꯡ ꯃꯥꯡ ꯇꯥꯛꯍꯟꯈ꯭ꯔꯦ꯫ ꯍꯧꯈꯤꯕ ꯆꯍꯤ 3ꯒꯤ ꯃꯅꯨꯡꯗ ꯃꯌꯥꯏ ꯀꯥꯕ ꯗ꯭ꯔꯒꯁꯤꯡ ꯐꯥꯒꯠꯈꯤꯕꯒ ꯂꯣꯏꯅꯅ ꯗ꯭ꯔꯒ ꯂꯂꯣꯟꯕꯗ ꯆꯦꯟꯅꯕꯁꯤꯡꯒꯤ ꯂꯟ ꯊꯨꯝ ꯐꯥꯒꯠꯄ ꯉꯝꯂꯦ꯫ ꯅꯁꯥ ꯃꯨꯛꯇ ꯚꯥꯔꯠ ꯑꯚꯤꯌꯥꯟꯒꯤ ꯃꯌꯥꯏ ꯀꯥꯕ ꯄꯣꯠꯂꯝꯁꯤꯡ ꯃꯔꯨ ꯐꯪꯅ ꯃꯥꯡꯍꯟꯅꯕ ꯊꯧꯔꯥꯡ ꯂꯧꯈꯠꯂꯤ꯫ ꯄꯨꯂꯤꯁ ꯃꯣꯗꯔꯅꯥꯏꯖꯦꯁꯟꯒꯤ ꯃꯇꯥꯡꯗ ꯃꯍꯥꯛꯅ ꯍꯥꯏ, ꯁꯥꯏꯕꯔ ꯀ꯭ꯔꯥꯏꯝ ꯍꯦꯜꯞꯂꯥꯏꯟ ꯍꯥꯡꯗꯣꯛꯄꯒ ꯂꯣꯏꯅꯅ ꯁꯥꯏꯕꯔ ꯐꯣꯔꯦꯟꯁꯤꯛ ꯗꯤꯕꯤꯖꯟ ꯍꯥꯡꯗꯣꯛꯂꯦ꯫ ꯇꯣꯉꯥꯟ ꯇꯣꯉꯥꯟꯕ ꯃꯐꯝ 33ꯗ CCTV ꯀꯦꯃꯦꯔꯥꯁꯤꯡ ꯏꯟꯁꯇꯣꯜ ꯇꯧꯗꯨꯅ ꯂꯣ ꯑꯦꯟ ꯑꯣꯔꯗꯔꯒꯤ ꯐꯤꯕꯝ ꯐꯒꯠꯍꯟꯅꯕ ꯊꯧꯔꯥꯡ ꯂꯧꯈꯠꯂꯤ꯫ ꯍꯤꯔꯝ ꯑꯁꯤꯒꯤ ꯃꯇꯥꯡꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯂꯨꯄꯥ ꯀ꯭ꯔꯣꯔ 196.61 ꯀꯥꯏꯊꯔꯛꯈ꯭ꯔꯦ꯫ ꯄꯨꯂꯤꯁ ꯕꯤꯜꯗꯤꯡ, ꯕꯦꯔꯦꯛ ꯀ꯭ꯋꯥꯔꯇꯔꯁ ꯑꯃꯁꯨꯡ ꯄꯤꯁ ꯀꯦꯝꯞ ꯁꯥꯅꯕ ꯂꯨꯄꯥ ꯀ꯭ꯔꯣꯔ 54 ꯁꯦꯡꯁꯟ ꯇꯧꯔꯛꯂꯦ꯫ SASCIꯒꯤ ꯃꯈꯥꯗ ꯃꯔꯨꯑꯣꯏꯕ ꯄ꯭ꯔꯣꯖꯦꯛ 16 ꯑꯌꯥꯕ ꯄꯤꯔꯛꯄꯒ ꯂꯣꯏꯅꯅ ꯃꯟꯇ꯭ꯔꯤꯄꯨꯈ꯭ꯔꯤꯗ ꯑꯅꯧꯕ ꯄꯨꯂꯤꯁ ꯍꯦꯗꯀ꯭ꯋꯥꯔꯇꯔꯁ ꯍꯥꯡꯗꯣꯛꯂꯦ ꯑꯃꯁꯨꯡ ꯏꯝꯐꯥꯜꯗ ꯄꯨꯂꯤꯁ ꯃ꯭ꯌꯨꯖꯤꯌꯝ ꯍꯥꯡꯗꯣꯛꯂꯦ꯫ ꯃꯤꯌꯥꯝꯗ ꯑꯆꯨꯝꯕ ꯋꯥꯌꯦꯜ ꯐꯪꯍꯟꯅꯕꯒꯤ ꯃꯇꯥꯡꯗ ꯃꯍꯥꯛꯅ ꯍꯥꯏ, NIAꯒꯤ ꯀꯦꯁꯁꯤꯡꯒ ꯃꯔꯤ ꯂꯩꯅꯅ ꯁ꯭ꯄꯦꯁꯦꯜ ꯀꯣꯔꯠ ꯍꯥꯡꯗꯣꯛꯄꯒ ꯂꯣꯏꯅꯅ ꯗꯤꯁꯇ꯭ꯔꯤꯛ ꯂꯦꯚꯦꯜꯗ ꯗꯥꯏꯔꯦꯛꯇꯣꯔꯦꯠ ꯑꯣꯐ ꯄ꯭ꯔꯣꯁꯤꯀ꯭ꯌꯨꯁꯟ ꯂꯤꯡꯈꯠꯂꯦ ꯍꯥꯏꯈꯤ꯫ ꯅꯦꯝꯆꯥ ꯀꯤꯞꯒꯦꯟ ꯗꯦꯄꯨꯇꯤ CM ꯑꯣꯏꯈꯤꯕꯒꯤ ꯃꯥꯌꯣꯛꯇ ꯀꯨꯀꯤꯁꯤꯡꯅ ꯃꯅꯤꯄꯨꯔ ꯚꯕꯟ ꯃꯃꯥꯡꯗ ꯏꯔꯥꯡ ꯍꯧꯔꯛꯈ꯭ꯔꯦ꯫ ꯅꯦꯝꯆꯥ ꯀꯤꯞꯒꯦꯟꯅ ꯃꯅꯤꯄꯨꯔꯒꯤ ꯗꯦꯄꯨꯇꯤ ꯆꯤꯐ ꯃꯤꯅꯤꯁꯇꯔ ꯑꯣꯏꯅ ꯋꯥꯁꯛ ꯂꯧꯈꯤꯕꯒꯤ ꯊꯧꯑꯣꯡ ꯌꯥꯅꯤꯡꯗꯕ ꯐꯣꯡꯗꯣꯛꯇꯨꯅ ꯀꯨꯀꯤ ꯖꯣ ꯐꯨꯔꯨꯞꯀꯤ ꯃꯤꯑꯣꯏꯁꯤꯡꯅ ꯅ꯭ꯌꯨ ꯗꯦꯜꯂꯤꯗ ꯂꯩꯕ ꯃꯅꯤꯄꯨꯔ ꯚꯕꯟꯗ ꯊꯣꯝꯖꯤꯜꯂꯛꯇꯨꯅ ꯏꯔꯥꯡ ꯍꯧꯔꯛꯈ꯭ꯔꯦ꯫ ꯀꯨꯀꯤ ꯖꯣ ꯐꯨꯔꯨꯞꯀꯤ ꯃꯤꯑꯣꯏ 50 ꯔꯣꯝꯅ ꯃꯅꯤꯄꯨꯔ ꯚꯕꯟ ꯃꯃꯥꯡꯗ ꯄꯨꯟꯈꯤꯕꯒ ꯂꯣꯏꯅꯅ ꯅꯦꯝꯆꯥ ꯀꯤꯞꯒꯦꯟ ꯈꯨꯗꯛꯇ ꯐꯝ ꯊꯥꯗꯣꯛꯀꯗꯕꯅꯤ ꯍꯥꯏꯅ ꯑꯀꯟꯕ ꯈꯣꯜꯂꯥꯎ ꯂꯥꯎꯔꯛꯈꯤ꯫ ꯄ꯭ꯔꯣꯇꯦꯁꯇꯔꯁꯤꯡꯅ ꯍꯥꯏꯈꯤꯕ ꯅꯦꯝꯆꯥ ꯀꯤꯞꯒꯦꯟꯅ ꯃꯁꯥꯒꯤ ꯐꯨꯔꯨꯞ ꯅꯥꯊꯩꯔꯝꯂꯒ ꯗꯤꯄꯨꯇꯤ ꯆꯤꯐ ꯃꯤꯅꯤꯁꯇꯔꯒꯤ ꯐꯝ ꯂꯧꯈꯤꯕꯒꯤ ꯊꯧꯑꯣꯡ ꯑꯁꯤ ꯀꯨꯀꯤ-ꯖꯣ ꯐꯨꯔꯨꯞꯇ ꯅꯝꯊꯥꯛ ꯇꯧꯕꯅꯤ꯫ ꯐꯨꯔꯨꯞ ꯑꯁꯤꯒꯤ ꯃꯤꯑꯣꯏ ꯀꯌꯥ ꯊꯋꯥꯏ ꯀꯠꯈꯤꯕꯒ ꯂꯣꯏꯅꯅ ꯌꯨꯝ ꯀꯩ ꯃꯩ ꯆꯥꯛꯈꯤꯕꯒꯤ ꯃꯇꯥꯡꯗ ꯅꯥꯆꯨꯡꯕ ꯇꯧꯗꯅ ꯃꯁꯥꯒꯤ ꯈꯜꯂꯒ ꯗꯤꯄꯨꯇꯤ ꯆꯤꯐ ꯃꯤꯅꯤꯁꯇꯔ ꯑꯣꯏꯈꯤꯕ ꯌꯥꯅꯤꯡꯗꯦ꯫ ꯀꯔꯤꯒꯨꯝꯕ ꯃꯍꯥꯛꯅ ꯂꯩꯉꯥꯛ ꯄꯥꯏꯕꯗ ꯌꯥꯎꯒꯗꯕ ꯂꯩꯔꯕꯗꯤ ꯃꯥꯡꯖꯧꯅꯅ ꯀꯨꯀꯤ-ꯖꯣ ꯐꯨꯔꯨꯞꯀꯤ ꯃꯤꯑꯣꯏꯁꯤꯡꯗ ꯇꯥꯟꯅꯔꯝꯒꯗꯕꯅꯤ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯗ ꯀꯨꯀꯤ-ꯖꯣ ꯐꯨꯔꯨꯞꯀꯤ ꯃꯤꯑꯣꯏꯁꯤꯡꯅ ꯍꯥꯟꯅꯒꯤ ꯃꯇꯧꯒꯨꯝ ꯃꯩꯇꯩꯁꯤꯡꯒ ꯄꯨꯟꯅ ꯂꯩꯃꯤꯟꯅꯕ ꯑꯃꯨꯛ ꯍꯟꯅ ꯌꯥꯔꯣꯏ ꯍꯥꯏꯅ ꯄ꯭ꯔꯣꯇꯦꯁꯇꯔꯁꯤꯡꯅ ꯐꯣꯡꯗꯣꯛꯈꯤ꯫ ꯀꯨꯀꯤ ꯁ꯭ꯇꯨꯗꯦꯟꯠ ꯑꯣꯔꯒꯅꯥꯏꯖꯦꯁꯟ, NCRꯒꯤ ꯄ꯭ꯔꯁꯤꯗꯦꯟꯠ ꯇꯤꯡꯕꯦꯝꯅ ꯍꯥꯏ, ꯃꯇꯝ ꯁꯥꯡꯅ ꯀꯨꯀꯤ-ꯖꯣ ꯐꯨꯔꯨꯞꯀꯤ ꯃꯤꯑꯣꯏꯁꯤꯡꯅ ꯑꯋꯥꯕ ꯃꯥꯌꯣꯛꯅꯗꯨꯅ ꯂꯩꯔꯤꯉꯩꯗ ꯋꯥꯐꯝ ꯑꯃꯠꯇ ꯐꯣꯡꯗꯣꯛꯇꯅ ꯂꯩꯔꯛꯈꯤꯕ ꯅꯦꯝꯆꯥ ꯀꯤꯞꯒꯦꯟꯅ ꯍꯧꯖꯤꯛꯇꯤ ꯐꯨꯔꯨꯞ ꯑꯁꯤꯒꯤ ꯂꯨꯆꯤꯡꯕ ꯆꯣꯡꯊꯣꯔꯛꯂꯤꯕꯁꯤ ꯌꯥꯅꯤꯡꯗꯦ ꯍꯥꯏꯈꯤ꯫ ꯇ꯭ꯔꯝꯞꯀꯤ ꯃꯣꯗꯦꯂꯤꯡꯒ ꯃꯔꯤ ꯂꯩꯅꯅ ꯅꯨꯄꯤ ꯃꯆꯥꯁꯤꯡꯒꯤ ꯑꯦꯛꯁꯄ꯭ꯂꯣꯏꯇꯦꯁꯟꯒꯤ ꯑꯅꯧꯕ ꯀꯟꯁꯔꯟꯁꯤꯡ ꯂꯥꯛꯈ꯭ꯔꯦ꯫ ꯀꯨꯝꯖꯥ 1991ꯒꯤ Elite Model Management Look of the Year ꯀꯝꯄꯤꯇꯤꯁꯟꯗ Donald ꯇ꯭ꯔꯝꯞꯅ ꯁꯔꯨꯛ ꯌꯥꯈꯤꯕꯒꯤ ꯃꯇꯥꯡꯗ ꯑꯅꯧꯕ ꯁ꯭ꯀ꯭ꯔꯨꯇꯤꯅꯤ ꯆꯠꯊꯔꯛꯂꯤ꯫ ꯃꯣꯗꯦꯂꯤꯡ ꯏꯚꯦꯟꯠ ꯑꯁꯤꯗ ꯆꯍꯤ ꯅꯧꯔꯤꯕ ꯅꯨꯄꯤ ꯃꯆꯥꯁꯤꯡꯕꯨ ꯁꯤꯁꯇꯦꯃꯦꯇꯤꯛꯂꯤ ꯑꯦꯛꯁꯄ꯭ꯂꯣꯏꯇꯦꯁꯟ ꯇꯧꯈꯤꯕꯒꯤ ꯑꯦꯂꯤꯒꯦꯁꯟ ꯃꯌꯥꯝ ꯑꯃ ꯑꯃꯨꯛ ꯍꯟꯅ ꯂꯥꯛꯈ꯭ꯔꯦ꯫ ꯀꯨꯝꯖꯥ 1991ꯗ ꯔꯤꯌꯦꯜ ꯑꯦꯁꯇꯦꯠ ꯃꯣꯒꯜꯅ ꯅ꯭ꯌꯨ ꯌꯣꯔꯛ ꯁꯤꯇꯤꯒꯤ ꯇ꯭ꯔꯝꯞ ꯄ꯭ꯂꯥꯖꯥ ꯍꯣꯇꯦꯜꯗ ꯄꯥꯡꯊꯣꯛꯈꯤꯕ ꯒ꯭ꯂꯣꯕꯦꯜ ꯃꯣꯗꯦꯂꯤꯡ ꯀꯝꯄꯤꯇꯤꯁꯟ ꯑꯁꯤꯒꯤ ꯍꯦꯗꯂꯥꯏꯟ ꯁ꯭ꯄꯣꯟꯁꯔ ꯑꯃꯁꯨꯡ ꯖꯖ 10ꯒꯤ ꯃꯅꯨꯡꯗ ꯑꯃ ꯑꯣꯏꯅ ꯇ꯭ꯔꯝꯞ ꯁꯔꯨꯛ ꯌꯥꯈꯤ꯫ ꯃꯥꯂꯦꯝꯒꯤ ꯃꯐꯝ ꯄꯨꯝꯅꯃꯛꯇꯒꯤ ꯆꯍꯤ 14ꯗꯒꯤ 19 ꯐꯥꯎꯕꯗ ꯂꯩꯕꯤ ꯅꯨꯄꯤ ꯃꯆꯥ 58ꯅ ꯗꯣꯂꯔ 1,50,000ꯒꯤ ꯀꯣꯟꯇ꯭ꯔꯦꯛ ꯑꯃꯁꯨꯡ ꯏꯟꯇꯔꯅꯦꯁꯅꯦꯜ ꯑꯦꯛꯁꯄꯣꯖꯔ ꯐꯪꯅꯕꯒꯤꯗꯃꯛ ꯁꯔꯨꯛ ꯌꯥꯈꯤ꯫ ꯀꯨꯝꯖꯥ 2020ꯗ ꯗꯤ ꯒꯥꯔꯗꯤꯌꯟꯅ ꯊꯥꯗꯣꯛꯈꯤꯕ ꯔꯤꯁꯔꯆ ꯑꯃꯗ ꯎꯈꯤ ꯃꯗꯨꯗꯤ ꯑꯂꯤꯛꯀꯤ ꯐꯥꯎꯟꯗꯔ ꯖꯣꯟ ꯀꯥꯁꯥꯕ꯭ꯂꯥꯟꯀꯥꯁ ꯑꯃꯁꯨꯡ ꯃꯍꯥꯛꯀꯤ ꯃꯅꯥꯛꯇ ꯃꯤꯑꯣꯏ ꯀꯌꯥꯅ ꯊꯧꯔꯝ ꯑꯗꯨꯕꯨ ꯁꯦꯛꯁꯨꯑꯦꯜ ꯑꯦꯛꯁꯄ꯭ꯂꯣꯏꯠꯃꯦꯟꯠ ꯇꯧꯅꯕ ꯊꯕꯛ ꯑꯣꯏꯅ ꯁꯤꯖꯤꯟꯅꯔꯤ꯫ ꯍꯥꯟꯅꯒꯤ ꯀꯟꯇꯦꯁꯇꯦꯟꯠꯁꯤꯡꯅ ꯍꯥꯏꯔꯤ ꯃꯗꯨꯗꯤ ꯆꯥꯏꯅꯤꯖ ꯅꯨꯄꯤ ꯃꯆꯥꯁꯤꯡꯕꯨ ꯒ꯭ꯔꯨꯝ ꯇꯧꯈꯤꯕ, ꯄ꯭ꯔꯦꯁꯔ ꯄꯤꯕ ꯑꯃꯁꯨꯡ ꯑꯦꯀ꯭ꯌꯨꯖ ꯇꯧꯈꯤꯕꯒꯤ ꯊꯧꯗꯣꯛꯁꯤꯡ ꯊꯣꯛꯈꯤ꯫ ꯆꯍꯤ 14 ꯁꯨꯔꯕꯤ ꯀꯟꯇꯦꯁꯇꯦꯟꯠ ꯑꯃ ꯑꯣꯏꯔꯛꯈꯤꯕꯤ ꯁꯥꯎꯅꯥ ꯂꯤꯅ ꯍꯥꯏꯈꯤꯕꯗ ꯀꯨꯝꯖꯥ 1992ꯒꯤ ꯊꯧꯔꯝꯗ ꯇ꯭ꯔꯝꯞ ꯑꯃꯁꯨꯡ ꯀꯥꯁꯥꯕ꯭ꯂꯥꯟꯀꯥꯁꯀꯤ ꯃꯃꯥꯡꯗ ꯃꯍꯥꯛꯄꯨ ꯄ꯭ꯔꯥꯏꯚꯦꯠ ꯗꯥꯟꯁ ꯇꯧꯅꯕ ꯄ꯭ꯔꯦꯁꯔ ꯇꯧꯈꯤ꯫ ꯂꯤꯅ ꯃꯈꯥ ꯇꯥꯅ ꯍꯥꯏ ꯃꯗꯨꯗꯤ ꯑꯦꯂꯤꯠꯀꯤ ꯑꯦꯛꯖꯤꯀ꯭ꯌꯨꯇꯤꯚ ꯖꯦꯔꯥꯜꯗ ꯃꯔꯤꯅ ꯃꯍꯥꯛꯀꯤ ꯃꯊꯛꯇ ꯁꯦꯛꯁꯨꯑꯦꯜ ꯑꯦꯁꯣꯜꯠ ꯇꯧꯈꯤ꯫ ꯀꯟꯇꯦꯁꯇꯦꯟꯠ ꯃꯌꯥꯝ ꯑꯃꯅ ꯍꯥꯏ ꯖꯖꯁꯤꯡ ꯑꯃꯁꯨꯡ ꯏꯟꯐ꯭ꯂꯨꯑꯦꯟꯁꯤꯌꯦꯜ ꯑꯣꯏꯕ ꯃꯤꯑꯣꯏꯁꯤꯡꯒ ꯂꯣꯏꯅꯅ ꯄ꯭ꯔꯥꯏꯚꯦꯠ ꯗꯤꯅꯔ ꯑꯃꯁꯨꯡ ꯂꯦꯠ ꯅꯥꯏꯠ ꯄꯥꯔꯇꯤꯁꯤꯡꯗ ꯁꯔꯨꯛ ꯌꯥꯒꯗꯧꯕꯅꯤ ꯍꯥꯏꯅ ꯄ꯭ꯔꯦꯁꯔ ꯄꯤꯈꯤ꯫ ꯀꯟꯇꯦꯁꯇꯦꯟꯠ ꯁ꯭ꯇꯦꯁꯤ ꯋꯤꯜꯀꯁꯅ ꯍꯥꯏ, ꯁ꯭ꯋꯤꯝꯋꯦꯌꯔ ꯔꯥꯎꯟꯗ ꯃꯇꯝꯗ ꯇ꯭ꯔꯝꯞ ꯌꯥꯎꯅ ꯖꯖꯁꯤꯡꯅ ꯃꯍꯥꯛꯀꯤ ꯑꯔꯨꯝꯕꯒꯤ ꯃꯇꯥꯡꯗ ꯀ꯭ꯔꯤꯇꯤꯁꯥꯏꯖ ꯇꯧꯈꯤꯕꯗ ꯃꯍꯥꯛ ꯅꯝꯊꯕ ꯑꯣꯏꯅ ꯐꯥꯎꯈꯤ꯫ ꯊꯧꯗꯣꯛ ꯑꯁꯤꯒꯤ ꯃꯇꯥꯡꯗ ꯗꯣꯅꯥꯜꯗ ꯇ꯭ꯔꯝꯞꯀꯤ ꯃꯊꯛꯇ ꯁꯦꯛꯁꯨꯑꯦꯜ ꯃꯤꯁꯀꯟꯗꯛꯀꯤ ꯗꯥꯏꯔꯦꯛ ꯑꯣꯏꯕ ꯑꯦꯀ꯭ꯌꯨꯖꯦꯁꯟ ꯑꯃ ꯄꯤꯔꯛꯈꯤꯗꯦ꯫ ꯇ꯭ꯔꯝꯞꯀꯤ ꯁ꯭ꯄꯣꯛꯁꯄꯔꯁꯟꯁꯤꯡꯅ ꯍꯥꯏꯕꯗꯤ ꯃꯍꯥꯛꯅ ꯒ꯭ꯂꯥꯚꯁꯀꯥꯁꯄꯨ ꯈꯖꯤꯛꯇꯪ ꯈꯪꯏ ꯑꯃꯁꯨꯡ ꯊꯧꯗꯣꯛ ꯑꯁꯤꯗ ꯃꯇꯝ ꯃꯌꯥꯝ ꯄꯤꯈꯤꯗꯦ꯫ ꯑꯗꯨꯝ ꯑꯣꯏꯅꯃꯛ, ꯀ꯭ꯔꯤꯇꯤꯛꯁꯁꯤꯡꯅ ꯑꯃꯗꯤ ꯇꯤꯅꯦꯖ ꯅꯨꯄꯤꯃꯆꯥꯁꯤꯡꯒꯤ ꯊꯧꯔꯝꯗ ꯇ꯭ꯔꯝꯞꯅ ꯑꯁꯨꯝꯅ ꯁꯔꯨꯛ ꯌꯥꯈꯤꯕꯁꯤꯒꯤ ꯃꯔꯝꯗꯗꯤ ꯋꯥꯍꯪ ꯍꯪꯈꯤ꯫ ꯂꯝ ꯑꯦꯀꯔ 180ꯗ ꯊꯥꯔꯝꯕ ꯄꯣꯄꯤ ꯄꯥꯝꯕꯤ ꯌꯥꯟꯊꯠꯇꯨꯅ ꯃꯥꯡꯍꯟꯈ꯭ꯔꯦ꯫ ꯎꯈ꯭ꯔꯨꯜ ꯑꯃꯁꯨꯡ ꯁꯦꯅꯥꯄꯇꯤ ꯗꯤꯁꯇ꯭ꯔꯤꯛꯁꯤꯡꯗ ꯂꯝ ꯑꯦꯀꯔ 180ꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯁꯦꯀ꯭ꯌꯨꯔꯤꯇꯤ ꯐꯣꯔꯁꯁꯤꯡ ꯑꯃꯗꯤ ꯐꯣꯔꯦꯁꯠ ꯗꯤꯄꯥꯔꯠꯃꯦꯟꯠꯀꯤ ꯁ꯭ꯇꯥꯐꯁꯤꯡꯅ ꯈꯨꯠꯁꯝꯅꯗꯨꯅ ꯆꯪꯁꯤꯜꯂꯛꯈꯤꯕ ꯑꯦꯟꯇꯤ ꯅꯥꯔꯀꯣꯇꯤꯛ ꯑꯃꯗꯤ ꯑꯦꯔꯤꯌꯥ ꯗꯣꯃꯤꯅꯦꯁꯟ ꯑꯣꯄꯔꯦꯁꯟꯁꯤꯡꯗ ꯎꯈ꯭ꯔꯨꯜ ꯑꯃꯗꯤ ꯁꯦꯅꯥꯄꯇꯤ ꯗꯤꯁꯇ꯭ꯔꯤꯛꯀꯤ ꯃꯅꯨꯡ ꯍꯟꯖꯤꯟꯕ ꯆꯤꯡꯃꯥꯏꯁꯤꯡꯒꯤ ꯂꯝ ꯑꯦꯀꯔ 180ꯔꯣꯝꯗ ꯑꯥꯏꯟ ꯀꯥꯏꯅ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈꯤꯕꯒ ꯂꯣꯏꯅꯅ ꯃꯁꯤꯡ ꯌꯥꯝꯂꯕ ꯀꯥꯅꯤꯁꯤꯡ ꯐꯥꯒꯠꯄ ꯉꯝꯈ꯭ꯔꯦ ꯍꯥꯏꯔꯤ꯫ ꯉꯔꯥꯡ ꯁꯦꯀ꯭ꯌꯨꯔꯤꯇꯤ ꯐꯣꯔꯁꯁꯤꯡ ꯑꯃꯁꯨꯡ ꯐꯣꯔꯦꯁꯠ ꯗꯤꯄꯥꯔꯠꯃꯦꯟꯠꯀꯤ ꯁ꯭ꯇꯥꯐꯁꯤꯡꯒ ꯂꯣꯏꯅꯅ ꯆꯠꯊꯈꯤꯕ ꯑꯦꯟꯇꯤ ꯅꯥꯔꯀꯣꯇꯤꯛ ꯑꯣꯄꯔꯦꯁꯟꯗ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯒꯤ ꯃꯅꯨꯡ ꯆꯟꯕ ꯂꯩꯉꯥꯡꯆꯤꯡ ꯆꯤꯡꯁꯥꯡ ꯄꯔꯦꯡꯗ ꯂꯝ ꯑꯦꯀꯔ 180ꯔꯣꯝꯗ ꯑꯥꯏꯟ ꯀꯥꯏꯅ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈꯤꯕꯒ ꯂꯣꯏꯅꯅ ꯃꯐꯝꯁꯤꯡ ꯑꯗꯨꯗ ꯁꯥꯔꯝꯕ ꯂꯧꯇꯥꯡꯁꯪ 20 ꯁꯤꯗꯣꯛꯈ꯭ꯔꯦ ꯍꯥꯏꯔꯤ꯫ ꯅꯨꯄꯤ ꯑꯅꯤ ꯌꯥꯎꯅ ꯃꯤꯑꯣꯏ ꯃꯔꯤꯗꯒꯤ ꯀꯥꯅꯤ ꯀꯦꯖꯤ 60 ꯐꯥꯒꯠꯄ ꯉꯝꯈ꯭ꯔꯦ꯫ ꯃꯅꯤꯄꯨꯔ ꯄꯨꯂꯤꯁ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯑꯄꯨꯟꯕ ꯇꯤꯝꯁꯤꯡꯅ ꯆꯠꯊꯈꯤꯕ ꯇꯣꯉꯥꯟ ꯇꯣꯉꯥꯟꯕ ꯑꯦꯟꯇꯤ ꯅꯥꯔꯀꯣꯇꯤꯛ ꯑꯣꯄꯔꯦꯁꯟꯁꯤꯡꯗ ꯅꯨꯄꯤ ꯑꯅꯤ ꯌꯥꯎꯅ ꯃꯤꯑꯣꯏ ꯃꯔꯤꯗꯒꯤ ꯀꯥꯅꯤ ꯀꯦꯖꯤ 60 ꯐꯥꯒꯠꯄ ꯉꯝꯈ꯭ꯔꯦ ꯍꯥꯏꯔꯤ꯫ ꯑꯣꯐꯤꯁꯤꯌꯦꯜ ꯑꯣꯏꯕ ꯄꯥꯎ ꯑꯃꯒꯤ ꯃꯇꯨꯡ ꯏꯟꯅ, ꯁꯦꯅꯥꯄꯇꯤ ꯗꯤꯁꯇ꯭ꯔꯤꯛꯀꯤ ꯇꯥꯗꯣꯕꯤ ꯄꯨꯂꯤꯁ ꯁ꯭ꯇꯦꯁꯟꯒꯤ ꯃꯅꯨꯡ ꯆꯟꯕ ꯃꯥꯔꯇꯤꯌꯔꯁ ꯄꯥꯔꯛ ꯃꯅꯥꯛꯇ ꯑꯆꯠ ꯑꯋꯣꯛꯁꯤꯡ ꯆꯦꯛ ꯇꯧꯕꯗ ꯇꯥꯇꯥ ꯇꯤꯄꯔ ꯔꯦꯖꯤꯁꯇ꯭ꯔꯦꯁꯟ ꯅꯝꯕꯔ ML07AA 5730ꯗ ꯇꯣꯡꯗꯨꯅ ꯂꯥꯛꯄ ꯑꯊꯤꯀꯣ ꯏꯂꯥꯈꯣ, 27, ꯑꯄꯣꯛꯄ ꯑꯇꯤꯡꯈꯣ ꯀꯥꯏꯕꯩ ꯚꯤꯂꯦꯖꯇ ꯐꯥꯕ ꯉꯝꯈꯤꯕꯒ ꯂꯣꯏꯅꯅ ꯃꯍꯥꯛꯅ ꯄꯨꯔꯛꯄ ꯀꯥꯅꯤ ꯀꯦꯖꯤ 5.60 ꯐꯥꯒꯠꯄ ꯉꯝꯈꯤ꯫ ꯇꯨꯡꯗ ꯄꯨꯂꯤꯁꯅ ꯆꯠꯊꯈꯤꯕ ꯏꯟꯇ꯭ꯔꯣꯒꯦꯁꯟꯗ ꯗ꯭ꯔꯒ ꯀꯔꯕꯥꯔ ꯑꯁꯤꯗ ꯌꯥꯎꯕ NG Ronnie, 40, ꯑꯄꯣꯛꯄ ꯌꯥꯎꯅꯦ ꯇꯨꯡꯍꯨꯝ ꯈꯨꯂꯦꯟ ꯚꯤꯂꯦꯖꯇꯒꯤ ꯅꯨꯄꯤ ꯑꯁꯤꯁꯨ ꯐꯥꯕ ꯉꯝꯈꯤ ꯍꯥꯏꯔꯤ꯫ ꯍꯤꯔꯝ ꯑꯁꯤꯒ ꯃꯔꯤ ꯂꯩꯅꯅ ꯇꯥꯗꯣꯕꯤ ꯄꯨꯂꯤꯁ ꯁ꯭ꯇꯦꯁꯟ ꯄꯨꯂꯤꯁꯅ ꯀꯦꯁ ꯑꯃ ꯔꯦꯖꯤꯁꯇꯔ ꯇꯧꯈ꯭ꯔꯦ꯫ ꯁꯦꯀ꯭ꯌꯨꯔꯤꯇꯤ ꯐꯣꯔꯁꯀꯤ ꯑꯇꯣꯞꯄ ꯑꯣꯄꯔꯦꯁꯟ ꯑꯃꯗ ꯆꯨꯔꯥꯆꯥꯟꯄꯨꯔ ꯗꯤꯁꯇ꯭ꯔꯤꯛꯀꯤ ꯇꯨꯏꯂꯦꯂꯣꯟ ꯈꯨꯜꯗ ꯆꯦꯛ ꯇꯧꯕ ꯃꯇꯝꯗ ꯊꯥꯡꯃꯤꯟꯂꯤꯌꯥꯟ ꯖꯧ, 30, ꯇꯩꯁꯥꯡꯖꯥꯡ ꯚꯤꯂꯦꯖꯅ ꯄꯨꯗꯨꯅ ꯂꯥꯛꯄ ꯀꯥꯅꯤ ꯀꯦꯖꯤ 57.7 ꯐꯥꯒꯠꯄ ꯉꯝꯈꯤꯕꯒ ꯂꯣꯏꯅꯅ ꯀꯥꯅꯤ ꯀꯔꯕꯥꯔ ꯇꯧꯕꯗ ꯆꯦꯟꯅꯕ ꯄꯂꯦꯜ ꯕꯖꯥꯔꯗꯒꯤ ꯍꯧꯖꯤꯛꯅ ꯆꯨꯔꯥꯆꯥꯟꯄꯨꯔ ꯗꯤꯁꯇ꯭ꯔꯤꯛꯀꯤ ꯇꯤ ꯈꯣꯃꯣꯟꯐꯥꯏꯗ ꯂꯩꯕ ꯃꯦꯂꯣꯗꯤ ꯂꯝꯕꯨ, 36 ꯑꯁꯤꯁꯨ ꯐꯥꯕ ꯉꯝꯈꯤꯕꯒ ꯂꯣꯏꯅꯅ ꯃꯈꯣꯏ ꯑꯅꯤꯒꯤ ꯃꯊꯛꯇ ꯄꯨꯂꯤꯁꯅ NDPS ꯑꯦꯛꯠꯀꯤ ꯃꯈꯥꯗ ꯀꯦꯁ ꯑꯃ ꯔꯦꯖꯤꯁꯇꯔ ꯇꯧꯈ꯭ꯔꯦ ꯍꯥꯏꯔꯤ꯫